ꯄꯥꯎꯕꯤꯂꯥꯏ ꯅ꯭ꯌꯨꯁ ꯔꯤꯗꯔꯅ ꯃꯌꯥꯝꯒꯤ ꯃꯐꯝꯗ ꯀꯥꯟꯅꯒꯗꯕ ꯋꯥꯔꯤ ꯑꯅꯤꯈꯛꯇꯪ ꯄꯨꯖꯔꯛꯂꯤ꯫ ꯑꯍꯥꯟꯕ ꯋꯥꯔꯤꯗ, ꯅꯨꯄꯥ ꯑꯃꯅ ꯃꯍꯥꯛꯀꯤ ꯄꯨꯀꯛ ꯆꯥꯎꯕ ꯃꯆꯥꯅꯨꯄꯥ ꯑꯃꯒ ꯂꯣꯏꯅꯅ ꯕꯁ ꯇꯣꯡꯗꯨꯅ ꯂꯝꯁꯥꯡ ꯑꯃ ꯆꯠꯂꯝꯃꯤ꯫ ꯕꯁꯀꯤ ꯊꯣꯡꯅꯥꯎ ꯃꯌꯥꯗ ꯐꯝꯂꯤꯕ ꯃꯆꯥꯅꯨꯄꯥ ꯑꯗꯨꯅ ꯊꯣꯡꯅꯥꯎꯂꯣꯝꯗ ꯌꯦꯡꯊꯣꯛꯂꯒ ꯉꯛꯅ ꯂꯥꯎꯔꯛꯂꯝꯃꯤ, "ꯄꯄꯥ, ꯄꯄꯥ, ꯌꯦꯡꯉꯨ, ꯎꯄꯥꯝꯕꯤꯁꯤꯡ ꯑꯁꯦ ꯑꯩꯈꯣꯏꯒꯤ ꯇꯨꯡꯗ ꯀꯟꯅ ꯀꯟꯅ ꯆꯦꯜꯍꯧꯔꯦ꯫" ꯃꯅꯥꯛ ꯅꯛꯅ ꯐꯝꯂꯤꯕ ꯃꯇꯩ ꯃꯅꯥꯎ ꯑꯃꯁꯨ ꯑꯉꯥꯡ ꯑꯗꯨꯒꯤ ꯃꯑꯣꯡ ꯃꯇꯧ ꯑꯗꯨ ꯃꯨꯟꯅ ꯌꯦꯡꯗꯨꯅ ꯂꯩ꯫ ꯃꯆꯥꯅꯨꯄꯥ ꯑꯗꯨꯅ ꯑꯃꯨꯛꯀꯁꯨ ꯂꯥꯎꯔꯛꯏ, "ꯌꯦꯡꯉꯨ ꯄꯄꯥ, ꯂꯩꯆꯤꯜꯁꯤꯡ ꯑꯁꯦ ꯑꯩꯈꯣꯏꯒ ꯂꯣꯏꯅꯅ ꯆꯦꯟꯃꯤꯟꯅꯔꯦ꯫" ꯅꯨꯄꯥ ꯃꯆꯥ ꯑꯗꯨꯒꯤ ꯃꯇꯧ ꯑꯗꯨꯗ ꯃꯇꯩ ꯃꯅꯥꯎ ꯑꯗꯨ ꯇꯨꯃꯤꯟꯅ ꯂꯩꯕ ꯉꯝꯂꯛꯇ꯭ꯔꯦ꯫ ꯃꯄꯥ ꯑꯗꯨꯗ ꯑꯣꯟꯁꯤꯜꯂꯒ ꯍꯥꯏꯔꯛꯏ, "ꯑꯗꯣꯝꯒꯤ ꯑꯉꯥꯡ ꯑꯁꯤꯕꯨ ꯑꯐꯕ ꯍꯣꯁꯄꯤꯇꯥꯜ ꯑꯃꯗ ꯄꯨꯗꯨꯅ ꯀꯔꯤꯒꯤ ꯌꯦꯡꯗ꯭ꯔꯤꯕꯅꯣ? ꯃꯍꯥꯛ ꯑꯁꯤ ꯃꯌꯥꯝꯒ ꯃꯤꯃꯥꯟꯅꯗ꯭ꯔꯦ ꯍꯥꯏꯕꯁꯤ ꯈꯪꯕꯤꯗꯕ꯭ꯔꯥ?" ꯃꯄꯥ ꯑꯗꯨꯅ ꯅꯣꯛꯂꯒ ꯈꯨꯝꯂꯛꯏ, "ꯀꯔꯤꯒꯤ ꯌꯦꯡꯗꯅꯤ? ꯂꯥꯌꯦꯡꯂꯨꯕꯗꯒꯤ ꯐꯒꯠꯂꯛꯇꯨꯅ ꯍꯧꯖꯤꯛꯇ ꯍꯣꯁꯄꯤꯇꯥꯜꯗꯒꯤ ꯍꯜꯂꯛꯂꯤꯕꯅꯤ꯫ ꯑꯩꯒꯤ ꯏꯆꯥ ꯑꯁꯤ ꯄꯣꯛꯄꯗꯒꯤ ꯃꯃꯤꯠ ꯇꯥꯡꯂꯛꯂꯕꯅꯤ꯫ ꯗꯣꯛꯇꯔꯅ ꯑꯣꯄꯔꯦꯁꯟ ꯇꯧꯗꯨꯅ ꯂꯥꯌꯦꯡꯕꯗꯒꯤ ꯉꯁꯤ ꯃꯃꯤꯠ ꯎꯔꯛꯂꯤꯕꯅꯤ꯫" ꯃꯄꯥ ꯑꯗꯨꯒꯤ ꯋꯥꯍꯩ ꯑꯗꯨ ꯇꯥꯕꯗ ꯃꯇꯩ ꯃꯅꯥꯎ ꯑꯗꯨ ꯌꯥꯝꯅ ꯏꯀꯥꯏꯔꯝꯃꯤ꯫ ꯃꯥꯂꯦꯝꯁꯤꯗ ꯂꯩꯔꯤꯕ ꯃꯤꯄꯨꯝ ꯈꯨꯗꯤꯡꯃꯛꯀꯤ ꯋꯥꯔꯤ ꯑꯃꯃꯝ ꯂꯩꯕ ꯉꯥꯛꯇꯅꯤ꯫ ꯃꯤ ꯑꯃꯕꯨ ꯃꯁꯛ ꯃꯁꯥ ꯃꯨꯟꯅ ꯈꯪꯗ꯭ꯔꯤꯉꯩꯗ ꯃꯍꯥꯛꯀꯤ ꯃꯔꯝꯗ ꯉꯥꯡ ꯁꯛꯂꯨꯅꯨ꯫ ꯃꯤ ꯑꯗꯨꯒꯤ ꯃꯔꯝꯗ ꯑꯁꯦꯡꯕ ꯈꯪꯂꯛꯄ ꯃꯇꯝꯗ ꯅꯍꯥꯛ ꯌꯥꯝꯅ ꯉꯛꯄꯁꯨ ꯌꯥꯏ꯫ ꯑꯅꯤꯁꯨꯕ ꯋꯥꯔꯤꯗ, ꯃꯇꯝ ꯑꯃꯗ ꯌꯥꯝꯅ ꯃꯊ꯭ꯋꯥꯏ ꯅꯨꯡꯉꯥꯏꯇ꯭ꯔꯕ ꯀ꯭ꯋꯥꯛ ꯑꯃ ꯂꯩꯔꯝꯃꯤ꯫ ꯃꯍꯥꯛꯅ ꯃꯊ꯭ꯋꯥꯏ ꯅꯨꯡꯉꯥꯏꯇ꯭ꯔꯤꯕ ꯑꯁꯤꯒꯤ ꯃꯔꯝꯅ ꯃꯍꯥꯛꯀꯤ ꯑꯃꯨꯕ ꯀꯨꯆꯨ ꯑꯁꯤꯅꯅꯤ꯫ ꯅꯣꯡꯃ ꯀ꯭ꯋꯥꯛ ꯑꯗꯨꯅ ꯀꯞꯇꯨꯅ ꯌꯥꯝꯅ ꯃꯊ꯭ꯋꯥꯏ ꯅꯨꯡꯉꯥꯏꯇꯅ ꯂꯩꯔꯤꯉꯩ ꯇꯥꯟꯖꯥꯗ ꯂꯥꯏꯅꯤꯡꯕ ꯅꯨꯄꯥ ꯑꯗꯨꯅ ꯂꯥꯛꯇꯨꯅ ꯀ꯭ꯋꯥꯛ ꯑꯗꯨꯅ ꯀꯞꯂꯤꯕ ꯑꯗꯨꯕꯨ ꯌꯦꯡꯂꯝꯃꯤ꯫ ꯑꯗꯨꯒ ꯂꯥꯏꯅꯤꯡꯕꯗꯨꯅ ꯍꯥꯏꯔꯛꯂꯝꯃꯤ, "ꯀꯔꯤꯒꯤꯅꯣ ꯀ꯭ꯋꯥꯛ ꯅꯍꯥꯛꯅ ꯀꯞꯂꯤꯕꯗꯨꯕꯨ?" ꯀ꯭ꯋꯥꯛ ꯑꯗꯨꯅ ꯈꯨꯝꯂꯛꯂꯝꯃꯤ, "ꯀꯔꯤꯒꯤ ꯀꯞꯂꯣꯏꯗꯧꯔꯤꯕꯅꯣ? ꯑꯩꯒꯤ ꯑꯃꯨꯕ ꯀꯨꯆꯨ ꯑꯁꯤꯅ ꯃꯔꯝ ꯑꯣꯏꯔꯒ ꯑꯩꯒꯤ ꯄꯨꯟꯁꯤ ꯑꯁꯤꯕꯨ ꯌꯥꯝꯅ ꯋꯥꯍꯜꯂꯦ꯫ ꯑꯩ ꯑꯁꯤ ꯀꯅꯥ ꯑꯃꯠꯇꯅ ꯌꯨꯝꯗ ꯂꯣꯏꯕꯤꯗꯦ꯫ ꯑꯩ ꯑꯁꯤ ꯀꯅꯥ ꯑꯃꯠꯇꯅ ꯅꯨꯡꯁꯤꯕꯤꯗꯦ꯫ ꯑꯩ ꯑꯁꯤ ꯀꯅꯥ ꯑꯃꯠꯇꯅ ꯆꯥꯅꯕ ꯄꯤꯕꯤꯗꯦ꯫ ꯑꯌꯥꯝꯕ ꯃꯇꯝꯗ ꯑꯩ ꯑꯁꯤ ꯑꯃꯣꯠ ꯑꯀꯥꯏ ꯃꯔꯛꯇꯇ ꯂꯩ꯫ ꯑꯩꯅ ꯑꯩꯒꯤ ꯄꯨꯟꯁꯤ ꯑꯁꯤ ꯇꯁꯦꯡꯅ ꯄꯥꯝꯖꯗꯦ꯫" ꯂꯥꯏꯅꯤꯡꯕ ꯅꯨꯄꯥ ꯑꯗꯨꯗ ꯀ꯭ꯋꯥꯛ ꯑꯗꯨꯅ ꯍꯥꯏꯔꯛꯂꯝꯃꯤ꯫ ꯂꯥꯏꯅꯤꯡꯕ ꯅꯨꯄꯥ ꯑꯗꯨꯅ ꯍꯥꯏꯔꯛꯂꯝꯃꯤ, "ꯀꯔꯤ ꯑꯣꯏꯕꯅꯣ ꯅꯍꯥꯛꯅ ꯄꯥꯝꯂꯤꯕ ꯑꯁꯤꯕꯣ? ꯑꯩꯅ ꯅꯪꯕꯨ ꯁꯨꯡꯁꯣꯏ ꯁꯣꯏꯗꯅ ꯅꯍꯥꯛꯅ ꯄꯥꯝꯖꯔꯤꯕ ꯑꯗꯨꯕꯨ ꯑꯣꯏꯍꯟꯕ ꯉꯝꯒꯅꯤ꯫" ꯀ꯭ꯋꯥꯛ ꯑꯗꯨꯅ ꯍꯥꯏꯔꯛꯂꯝꯃꯤ, "ꯑꯩꯅ ꯑꯉꯧꯕ ꯂꯝꯉꯥꯅꯨ ꯑꯃ ꯑꯣꯏꯕ ꯄꯥꯝꯃꯤ꯫ ꯀꯌꯥꯗ ꯐꯖꯔꯕ ꯃꯆꯨꯅꯣ, ꯑꯉꯧꯕ, ꯁꯥꯟꯇꯤ ꯑꯣꯏꯕꯒꯤ ꯈꯨꯗꯝ ꯑꯃꯁꯨ ꯑꯣꯏꯔꯤꯕ꯫" ꯂꯥꯏꯅꯤꯡꯕ ꯅꯨꯄꯥ ꯑꯗꯨꯅ ꯍꯥꯏꯔꯛꯂꯝꯃꯤ, "ꯑꯩꯅ ꯅꯪꯕꯨ ꯂꯝꯉꯥꯅꯨ ꯑꯃ ꯑꯣꯏꯍꯟꯗ꯭ꯔꯤꯉꯩ ꯃꯃꯥꯡꯗ ꯅꯍꯥꯛꯅ ꯂꯝꯉꯥꯅꯨ ꯑꯃꯒꯤ ꯃꯅꯥꯛꯇ ꯆꯠꯇꯨꯅ ꯎꯅꯒꯗꯕꯅꯤ꯫" ꯋꯥꯍꯩ ꯑꯗꯨ ꯇꯥꯕꯗ ꯀ꯭ꯋꯥꯛ ꯑꯗꯨꯅ ꯌꯥꯝꯅ ꯊꯨꯅ ꯂꯝꯉꯥꯅꯨ ꯑꯃꯒꯤ ꯃꯅꯥꯛꯇ ꯆꯠꯇꯨꯅ ꯎꯅꯔꯝꯃꯤ, ꯑꯗꯨꯒ ꯃꯍꯥꯛꯅ ꯍꯥꯏꯔꯛꯂꯝꯃꯤ, "ꯀꯌꯥꯗ ꯐꯖꯔꯕ ꯃꯆꯨꯅꯣ ꯅꯍꯥꯛꯀꯤ! ꯅꯪꯒꯤ ꯄꯨꯟꯁꯤ ꯑꯁꯦ ꯁꯨꯡꯁꯣꯏ ꯁꯣꯏꯗꯅ ꯅꯨꯡꯉꯥꯏꯔꯝꯒꯅꯤ," ꯀ꯭ꯋꯥꯛ ꯑꯗꯨꯅ ꯂꯝꯉꯥꯅꯨ ꯑꯗꯨꯗ ꯍꯪꯂꯛꯂꯝꯃꯤ꯫ ꯂꯝꯉꯥꯅꯨ ꯑꯗꯨꯅ ꯍꯥꯏꯔꯛꯂꯝꯃꯤ, "ꯀꯅꯥꯅ ꯑꯩꯕꯨ ꯅꯨꯡꯉꯥꯏ ꯍꯥꯏꯔꯤꯕꯅꯣ? ꯑꯩꯒꯤ ꯄꯨꯟꯁꯤ ꯑꯁꯤꯁꯨ ꯇꯁꯦꯡꯅ ꯋꯥꯏ꯫" ꯀ꯭ꯋꯥꯛ ꯑꯗꯨꯅ ꯑꯃꯨꯛ ꯍꯥꯏꯔꯛꯂꯝꯃꯤ, "ꯀꯔꯝꯅ ꯋꯥꯐꯝ ꯊꯣꯛꯂꯤꯕꯅꯣ ꯅꯪꯒꯤ ꯄꯨꯟꯁꯤ ꯑꯁꯤꯗꯕꯨ? ꯑꯩꯈꯣꯏꯅ ꯄꯥꯠꯇ, ꯇꯨꯔꯦꯟꯗ ꯆꯥꯛꯇꯥꯕ ꯆꯠꯄ ꯃꯇꯝꯗ ꯑꯩꯈꯣꯏꯅ ꯆꯥꯔꯤꯕ ꯉꯥ ꯑꯃꯗꯤ ꯑꯩꯈꯣꯏꯅ ꯆꯥꯛꯇꯥꯔꯤꯕ ꯆꯤꯟꯖꯥꯛ ꯑꯗꯨꯗ ꯃꯤꯑꯣꯏꯕꯁꯤꯡꯅ ꯍꯨ ꯍꯥꯞꯆꯤꯟꯗꯨꯅ ꯑꯩꯈꯣꯏꯕꯨ ꯍꯥꯠꯄꯤ, ꯑꯗꯨꯒ ꯑꯩꯈꯣꯏꯒꯤ ꯐꯖꯔꯕ ꯃꯇꯨ ꯑꯁꯤꯕꯨ ꯐꯣꯏꯗꯣꯛꯄꯤ, ꯑꯗꯨꯒ ꯃꯈꯣꯏꯅ ꯑꯩꯈꯣꯏꯒꯤ ꯁꯥꯗꯣꯡ ꯑꯁꯤꯕꯨ ꯌꯥꯝꯅ ꯍꯥꯎꯅ ꯆꯥꯏ, ꯑꯃꯗꯤ ꯑꯩꯈꯣꯏꯒꯨꯝꯕ ꯂꯝꯉꯥꯅꯨ ꯀꯌꯥ ꯑꯁꯤꯕꯨ ꯃꯈꯣꯏꯅ ꯅꯥꯎꯔꯤ, ꯅꯣꯡꯃꯩ ꯑꯃꯗꯤ ꯑꯇꯩ ꯈꯨꯠꯁꯨ ꯈꯨꯠꯂꯥꯏ ꯀꯌꯥ ꯁꯤꯖꯤꯟꯅꯗꯨꯅ ꯍꯥꯠꯄꯤ꯫ ꯃꯁꯤꯅꯤ ꯑꯩꯈꯣꯏꯒꯤ ꯅꯨꯡꯉꯥꯏꯇꯕ ꯍꯥꯏꯕꯕꯨ," ꯑꯁꯨꯝꯅ ꯂꯝꯉꯥꯅꯨ ꯑꯗꯨꯅ ꯀ꯭ꯋꯥꯛ ꯑꯗꯨꯗ ꯍꯥꯏꯔꯛꯂꯝꯃꯤ꯫ ꯋꯥꯍꯩ ꯑꯁꯤ ꯇꯥꯕ ꯃꯇꯝꯗ ꯀ꯭ꯋꯥꯛ ꯑꯗꯨꯅ ꯂꯝꯉꯥꯅꯨ ꯑꯗꯨꯕꯨꯁꯨ ꯂꯥꯏꯅꯤꯡꯕ ꯅꯨꯄꯥ ꯑꯗꯨꯒꯤ ꯃꯅꯥꯛꯇ ꯄꯨꯔꯛꯂꯝꯃꯤ꯫ ꯃꯈꯣꯏ ꯑꯅꯤꯅ ꯂꯥꯏꯅꯤꯡꯕ ꯅꯨꯄꯥ ꯑꯗꯨꯒꯤ ꯃꯅꯥꯛꯇ ꯌꯧꯔꯛꯄ ꯃꯇꯝꯗ ꯂꯥꯏꯅꯤꯡꯕ ꯅꯨꯄꯥ ꯑꯗꯨꯅ ꯂꯝꯉꯥꯅꯨ ꯑꯗꯨꯗ ꯍꯪꯂꯛꯂꯝꯃꯤ, "ꯀꯔꯤ ꯑꯣꯏꯕꯅꯣ ꯅꯍꯥꯛꯅ ꯄꯥꯝꯂꯤꯕꯁꯤꯕꯣ?" ꯂꯝꯉꯥꯅꯨ ꯑꯗꯨꯅ ꯍꯥꯏꯔꯛꯂꯝꯃꯤ, "ꯑꯩꯍꯥꯛꯅ ꯇꯦꯅꯋꯥ ꯑꯃ ꯑꯣꯏꯕ ꯄꯥꯝꯃꯤ꯫" "ꯀꯔꯤ ꯃꯔꯝꯒꯤꯅꯣ ꯅꯍꯥꯛꯅ ꯇꯦꯅꯋꯥ ꯑꯗꯨ ꯑꯣꯏꯕ ꯄꯥꯝꯂꯤꯕꯗꯤ?" ꯂꯝꯉꯥꯅꯨ ꯑꯗꯨꯗ ꯂꯥꯏꯅꯤꯡꯕ ꯅꯨꯄꯥ ꯑꯗꯨꯅ ꯍꯪꯂꯛꯂꯝꯃꯤ꯫ ꯂꯝꯉꯥꯅꯨ ꯑꯗꯨꯅ ꯍꯥꯏꯔꯛꯂꯝꯃꯤ, "ꯃꯍꯥꯛꯀꯤ ꯐꯖꯔꯕ ꯃꯆꯤꯟ, ꯃꯍꯥꯛꯀꯤ ꯐꯖꯔꯕ ꯃꯆꯨ, ꯃꯤꯅꯁꯨ ꯃꯍꯥꯛꯇꯤ ꯅꯨꯡꯁꯤꯅꯩ, ꯃꯤꯅꯁꯨ ꯃꯍꯥꯛꯇꯤ ꯍꯥꯠꯄ ꯄꯥꯝꯅꯗꯦ," ꯑꯁꯨꯝꯅ ꯃꯍꯥꯛꯅ ꯍꯥꯏꯔꯛꯂꯝꯃꯤ꯫ ꯂꯥꯏꯅꯤꯡꯕ ꯅꯨꯄꯥ ꯑꯗꯨꯅ ꯑꯃꯨꯛ ꯍꯥꯏꯔꯛꯂꯝꯃꯤ, "ꯑꯩꯍꯥꯛꯅ ꯅꯪꯕꯨ ꯇꯦꯅꯋꯥ ꯑꯃ ꯑꯣꯏꯍꯟꯗ꯭ꯔꯤꯉꯩ ꯃꯃꯥꯡꯗ ꯅꯍꯥꯛꯅ ꯇꯦꯅꯋꯥ ꯑꯃꯕꯨ ꯎꯅꯔꯨꯒꯗꯕꯅꯤ꯫" ꯋꯥꯍꯩ ꯑꯗꯨ ꯇꯥꯕ ꯃꯇꯝꯗ ꯂꯝꯉꯥꯅꯨ ꯑꯗꯨꯅ ꯌꯥꯝꯅ ꯊꯨꯅ ꯇꯦꯅꯋꯥ ꯑꯃꯒꯤ ꯃꯅꯥꯛꯇ ꯆꯠꯇꯨꯅ ꯎꯅꯔꯝꯃꯤ, ꯑꯗꯨꯒ ꯃꯍꯥꯛꯅ ꯍꯪꯂꯛꯂꯝꯃꯤ, "ꯅꯍꯥꯛꯇꯤ ꯌꯥꯝꯅ ꯐꯖꯩ, ꯅꯍꯥꯛꯇꯤ ꯃꯤꯅꯁꯨ ꯌꯥꯝꯅ ꯅꯨꯡꯁꯤꯅꯩ, ꯅꯍꯥꯛꯀꯤ ꯄꯨꯟꯁꯤ ꯑꯁꯤꯕꯨ ꯀꯌꯥꯗ ꯅꯨꯡꯉꯥꯏꯔꯝꯒꯗꯕ?" ꯇꯦꯅꯋꯥ ꯑꯗꯨꯗ ꯂꯝꯉꯥꯅꯨ ꯑꯗꯨꯅ ꯍꯪꯂꯛꯂꯝꯃꯤ꯫ ꯇꯦꯅꯋꯥ ꯑꯗꯨꯅ ꯍꯥꯏꯔꯛꯂꯝꯃꯤ, "ꯆꯨꯝꯃꯤ, ꯑꯩꯍꯥꯛ ꯌꯥꯝꯅ ꯐꯖꯩ, ꯑꯩꯍꯥꯛ ꯃꯤꯅꯁꯨ ꯌꯥꯝꯅ ꯅꯨꯡꯁꯤꯅꯩ, ꯑꯗꯨꯕꯨ ꯅꯤꯡꯇꯝꯅ ꯍꯤꯡꯕ ꯑꯗꯨꯗꯤ ꯐꯪꯗꯦ꯫ ꯐꯖꯔꯨꯕꯅ ꯃꯔꯝ ꯑꯣꯏꯔꯒ ꯑꯩꯍꯥꯛ ꯃꯤꯑꯣꯏꯕꯁꯤꯡꯒꯤ ꯃꯌꯨꯝꯗ ꯄꯣꯟ ꯑꯃꯒꯤ ꯃꯅꯨꯡꯗ ꯐꯥꯖꯤꯟꯗꯨꯅ ꯂꯩ꯫ ꯅꯤꯡꯇꯝꯅ ꯍꯤꯡꯕꯁꯨ ꯉꯝꯗꯦ, ꯅꯤꯡꯇꯝꯅ ꯏꯆꯤꯟꯖꯥꯛ ꯆꯥꯖꯕꯁꯨ ꯉꯝꯖꯗꯦ, ꯅꯤꯡꯇꯝꯅ ꯄꯥꯏꯕꯁꯨ ꯐꯪꯖꯗꯦ꯫ ꯑꯁꯤꯒꯨꯝꯕ ꯅꯤꯡꯇꯝꯅ ꯍꯤꯡꯕ ꯉꯝꯗꯕꯁꯤꯕꯨ ꯀꯗꯥꯏꯗꯒꯤ ꯅꯨꯡꯉꯥꯏꯕ ꯄꯨꯟꯁꯤ ꯀꯧꯒꯗꯒꯦ?" ꯑꯁꯨꯝꯅ ꯂꯝꯉꯥꯅꯨ ꯑꯗꯨꯗ ꯇꯦꯅꯋꯥ ꯑꯗꯨꯅ ꯍꯥꯏꯔꯛꯂꯝꯃꯤ꯫ ꯋꯥꯍꯩ ꯑꯗꯨ ꯇꯥꯕ ꯃꯇꯝꯗ ꯂꯝꯉꯥꯅꯨ ꯑꯗꯨꯅ ꯇꯦꯅꯋꯥ ꯑꯗꯨꯕꯨꯁꯨ ꯂꯥꯏꯅꯤꯡꯕ ꯅꯨꯄꯥ ꯑꯗꯨꯒꯤ ꯃꯅꯥꯛꯇ ꯄꯨꯔꯛꯂꯝꯃꯤ꯫ ꯀ꯭ꯋꯥꯛ, ꯂꯝ ꯉꯥꯅꯨ ꯑꯃꯗꯤ ꯇꯦꯅꯋꯥ ꯃꯈꯣꯏ ꯑꯍꯨꯝꯅ ꯂꯥꯏꯅꯤꯡꯕ ꯅꯨꯄꯥꯗꯨꯒꯤ ꯃꯅꯥꯛꯇ ꯂꯥꯛꯂꯝꯃꯤ꯫ ꯃꯇꯥꯡ ꯑꯗꯨꯗ ꯂꯥꯏꯅꯤꯡꯕ ꯅꯨꯄꯥꯗꯨꯅ ꯇꯦꯅꯋꯥ ꯑꯗꯨꯗ ꯍꯪꯂꯝꯃꯤ, "ꯀꯔꯤ ꯑꯣꯏꯕꯅꯣ ꯅꯍꯥꯛꯅ ꯄꯥꯝꯂꯤꯕ ꯑꯁꯤꯅ?" ꯇꯦꯅꯋꯥꯗꯨꯅ ꯈꯨꯝꯂꯛꯂꯝꯃꯤ, "ꯑꯩꯍꯥꯛꯅ ꯐꯖꯔꯕ ꯋꯥꯍꯣꯡ ꯑꯃ ꯑꯣꯏꯕ ꯄꯥꯝꯃꯤ꯫" ꯑꯁꯨꯝꯅ ꯍꯥꯏꯔꯛꯂꯤꯕ ꯋꯥꯍꯩ ꯑꯁꯤ ꯇꯥꯔꯕ ꯃꯇꯨꯡꯗ ꯂꯥꯏꯅꯤꯡꯕ ꯅꯨꯄꯥꯗꯨꯅ ꯍꯥꯏꯔꯛꯂꯝꯃꯤ, "ꯑꯩꯍꯥꯛꯅ ꯅꯪꯕꯨ ꯋꯥꯍꯣꯡ ꯑꯃ ꯑꯣꯏꯍꯟꯗ꯭ꯔꯤꯉꯩ ꯃꯃꯥꯡꯗ ꯅꯍꯥꯛꯅ ꯋꯥꯍꯣꯡ ꯑꯃꯒꯤ ꯃꯅꯥꯛꯇ ꯆꯠꯇꯨꯅ ꯎꯅꯔꯨꯒꯗꯕꯅꯤ꯫" ꯁꯨꯝꯅ ꯋꯥꯍꯩ ꯑꯁꯤ ꯇꯥꯔꯕ ꯃꯇꯨꯡꯗ ꯇꯦꯅꯋꯥ, ꯀ꯭ꯋꯥꯛ ꯑꯃꯗꯤ ꯂꯝ ꯉꯥꯅꯨ ꯃꯈꯣꯏ ꯑꯍꯨꯝꯅ ꯋꯥꯍꯣꯡ ꯑꯃꯒꯤ ꯃꯅꯥꯛꯇ ꯆꯠꯇꯨꯅ ꯎꯅꯔꯝꯃꯤ꯫ ꯑꯗꯨꯒ ꯃꯈꯣꯏꯅ ꯍꯥꯏꯔꯝꯃꯤ, "ꯅꯍꯥꯛꯀꯤ ꯃꯆꯨꯁꯤ ꯌꯥꯝꯅ ꯐꯖꯩ꯫ ꯅꯍꯥꯛꯀꯤ ꯐꯖꯔꯕ ꯃꯇꯨꯁꯤꯡ ꯑꯁꯤꯅ ꯐꯟꯗꯣꯔꯛꯄꯕꯨ ꯃꯤꯑꯣꯏ ꯀꯌꯥ ꯑꯃꯅ ꯐꯣꯇꯣ ꯀꯥꯞꯅꯩ꯫ ꯅꯍꯥꯛꯀꯤ ꯄꯨꯟꯁꯤ ꯑꯁꯤ ꯁꯨꯡꯁꯣꯏ ꯁꯣꯏꯗꯅ ꯅꯨꯡꯉꯥꯏꯔꯝꯒꯅꯤ꯫" ꯃꯈꯣꯏ ꯑꯍꯨꯝꯅ ꯋꯥꯍꯣꯡ ꯑꯗꯨꯗ ꯍꯪꯂꯝꯃꯤ꯫ ꯋꯥꯍꯣꯡ ꯑꯗꯨꯅ ꯍꯥꯏꯔꯛꯂꯝꯃꯤ, "ꯆꯨꯝꯃꯤ, ꯑꯩꯍꯥꯛ ꯌꯥꯝꯅ ꯐꯖꯩ꯫ ꯑꯩꯍꯥꯛꯀꯤ ꯃꯇꯨꯁꯤꯡ ꯑꯁꯤꯅ ꯐꯟꯗꯣꯔꯛꯄꯕꯨ ꯃꯤꯑꯣꯏ ꯀꯌꯥ ꯑꯃꯅ ꯐꯣꯇꯣ ꯀꯥꯞꯅꯩ꯫" ꯑꯁꯨꯝꯅ ꯍꯥꯏꯅ ꯍꯥꯏꯅ ꯋꯥꯍꯣꯡ ꯑꯗꯨꯅ ꯍꯥꯏꯔꯛꯂꯝꯃꯤ, "ꯃꯈꯣꯜ ꯑꯃ ꯇꯥꯕ꯭ꯔꯥ?" ꯃꯈꯣꯏ ꯑꯍꯨꯝꯅꯁꯨ ꯇꯥꯏ ꯍꯥꯏꯅ ꯍꯥꯏꯔꯛꯂꯝꯃꯤ꯫ ꯑꯗꯨꯒ ꯀ꯭ꯋꯥꯛ ꯑꯗꯨꯅ ꯍꯥꯏꯔꯛꯂꯝꯃꯤ, "ꯀꯔꯤ ꯃꯈꯣꯜꯅꯣ ꯁꯤꯕꯣ?" ꯋꯥꯍꯣꯡ ꯑꯗꯨꯅ ꯍꯥꯏꯔꯛꯂꯝꯃꯤ, "ꯁꯥꯗꯥꯟꯕꯁꯤꯡꯒꯤ ꯃꯈꯣꯜꯅꯤ꯫ ꯁꯥꯗꯥꯟꯕꯁꯤꯡ ꯑꯁꯤꯅ ꯑꯩꯈꯣꯏꯒꯤ ꯏꯅꯥꯛꯇ ꯂꯥꯛꯇꯨꯅ ꯋꯥꯍꯣꯡ ꯃꯌꯥꯝ ꯑꯁꯤꯗꯒꯤ ꯃꯄꯨꯡ ꯃꯔꯩ ꯐꯥꯔꯕ ꯐꯖꯔꯕ ꯈꯟ ꯈꯟꯗꯨꯅ ꯃꯈꯣꯏꯅ ꯍꯥꯠꯇꯣꯛꯀꯅꯤ꯫ ꯑꯗꯨꯒ ꯋꯥꯍꯣꯡꯁꯤꯡ ꯑꯁꯤꯒꯤ ꯃꯇꯨ ꯑꯁꯤꯕꯨ ꯁꯠꯇꯣꯛꯇꯨꯅ ꯀꯩꯊꯦꯜꯗ ꯌꯣꯟꯒꯅꯤ, ꯑꯗꯨꯒ ꯃꯈꯣꯏꯅ ꯄꯩꯁꯥ ꯇꯥꯟꯒꯅꯤ꯫ ꯑꯁꯨꯝꯅ ꯑꯩꯈꯣꯏꯒꯤ ꯄꯨꯟꯁꯤꯁꯤꯁꯨ ꯌꯥꯝꯅ ꯅꯨꯡꯉꯥꯏꯇꯦ꯫" ꯑꯁꯨꯝꯅ ꯋꯥꯐꯝꯁꯤꯡ ꯑꯁꯤ ꯇꯥꯔꯨꯔꯕ ꯃꯇꯨꯡꯗ ꯃꯈꯣꯏ ꯃꯔꯤꯅ ꯂꯥꯏꯅꯤꯡꯕ ꯅꯨꯄꯥꯗꯨꯒꯤ ꯃꯅꯥꯛꯇ ꯂꯥꯛꯂꯝꯃꯤ꯫ ꯑꯗꯨꯒ ꯀ꯭ꯋꯥꯛ ꯑꯗꯨꯅ ꯂꯥꯏꯅꯤꯡꯕ ꯅꯨꯄꯥꯗꯨꯗ ꯍꯪꯂꯛꯂꯝꯃꯤ, "ꯑꯗꯨ ꯑꯣꯏꯕ ꯇꯥꯔꯒꯗꯤ ꯀꯔꯝꯕ ꯎꯆꯦꯛꯅ ꯈ꯭ꯋꯥꯏꯗꯒꯤ ꯅꯨꯡꯉꯥꯏꯕꯒꯦ?" ꯂꯥꯏꯅꯤꯡꯕ ꯅꯨꯄꯥꯗꯨꯅ ꯍꯥꯏꯔꯛꯂꯝꯃꯤ, "ꯈ꯭ꯋꯥꯏꯗꯒꯤ ꯅꯨꯡꯉꯥꯏꯕ ꯎꯆꯦꯛꯇꯤ ꯅꯪꯅꯤ, ꯀ꯭ꯋꯥꯛ꯫" "ꯀꯔꯝꯅ ꯑꯩꯕꯨ ꯅꯨꯡꯉꯥꯏꯔꯤꯕꯅꯣ?" ꯀ꯭ꯋꯥꯛ ꯑꯗꯨꯅ ꯂꯥꯏꯅꯤꯡꯕ ꯅꯨꯄꯥꯗꯨꯗ ꯍꯪꯂꯛꯂꯝꯃꯤ꯫ "ꯅꯍꯥꯛꯇꯤ ꯅꯤꯡꯇꯝꯅꯁꯨ ꯄꯥꯏꯕ ꯉꯝꯃꯤ, ꯅꯍꯥꯛꯇꯤ ꯀꯅꯥ ꯑꯃꯠꯇꯅꯁꯨ ꯐꯥꯖꯤꯟꯗꯨꯅ ꯊꯝꯗꯦ, ꯅꯍꯥꯛꯀꯤ ꯁꯥꯗꯣꯡꯕꯨ ꯀꯅꯥ ꯑꯃꯠꯇꯅ ꯆꯥꯗꯦ, ꯅꯍꯥꯛꯁꯤ ꯌꯥꯝꯅ ꯅꯨꯡꯉꯥꯏꯕ ꯎꯆꯦꯛ ꯃꯈꯜ ꯑꯃꯅꯤ꯫ ꯉꯁꯤꯒꯤ ꯋꯥꯔꯤ ꯑꯁꯤꯅ ꯍꯥꯏꯅꯤꯡꯂꯤꯕꯗꯤ, ꯀꯅꯥ ꯑꯃꯠꯇꯒ ꯅꯪꯒ ꯆꯥꯡꯗꯝꯅꯒꯅꯨ, ꯅꯍꯥꯛ ꯑꯁꯤ ꯃꯥꯂꯦꯝ ꯄ꯭ꯔꯤꯊꯤꯕꯤ ꯑꯁꯤꯗ ꯇꯣꯞ ꯇꯣꯞꯄ ꯃꯤꯑꯣꯏ ꯑꯃ ꯑꯣꯏꯅ ꯊꯝꯂꯝꯂꯕꯅꯤ꯫" ꯑꯗꯣꯝ ꯑꯗꯣꯝꯒꯤ ꯃꯃꯜ ꯌꯥꯝꯂꯕ ꯃꯇꯝꯁꯤꯡ ꯀꯥꯏꯊꯣꯛꯄꯤꯗꯨꯅ ꯚꯤꯗꯤꯑꯣꯁꯤꯕꯨ ꯌꯦꯡꯕꯤꯕꯒꯤꯗꯃꯛ ꯊꯥꯒꯠꯆꯔꯤ꯫ ꯑꯔꯣꯏꯕꯗ ꯄꯥꯎꯕꯤꯂꯥꯏ ꯅ꯭ꯌꯨꯁ ꯔꯤꯗꯔꯒꯤ ꯚꯤꯗꯤꯑꯣꯁꯤꯕꯨ ꯌꯦꯡꯕꯤꯔꯨꯕ ꯃꯌꯥꯝ ꯄꯨꯝꯅꯃꯛꯄꯨ ꯏꯀꯥꯏ ꯈꯨꯝꯅꯖꯔꯤ꯫